ꯁꯤꯠꯄ ꯄꯨꯋꯥꯔꯤ ꯅꯆꯥꯏ ꯈꯣꯏ ꯏꯈꯤꯅꯤ ꯍꯦꯟꯅ ꯃꯌꯦꯛ ꯁꯦꯡꯍꯟꯒꯦ ꯊꯧꯅꯥ ꯇꯅ ꯉꯥꯛꯂꯛꯄ ꯂꯤꯁꯥꯡ ꯁꯤꯠꯄ ꯄꯨꯋꯥꯔꯤ ꯅꯆꯥ ꯑꯩꯈꯣꯏꯅ 이키니 해나 마의 생한게 통나 뜨는 낙락바 마이테이 마누시비 나절레리 마기 마이테이 마누시비 나절레리 마기 Akwai lai ka mai bana tala ko kulai pai ka lang ko sai bro ꯃꯌꯥꯝ ꯉꯁꯤꯁꯨ ꯑꯩ ꯚꯤꯗꯤꯑꯣ ꯑꯅꯧꯕ ꯑꯃ ꯄꯨꯔꯒ ꯂꯥꯛꯆꯔꯦ ꯃꯌꯥꯝꯒꯤ ꯃꯐꯝꯗ ꯑꯗꯣ ꯚꯤꯗꯤꯑꯣꯁꯤ ꯍꯧꯗ꯭ꯔꯤꯉꯩ ꯃꯃꯥꯡꯗ ꯃꯌꯥꯝꯕꯨ ꯀꯣꯛꯅꯅ ꯈꯣꯏꯔꯝꯖꯔꯤ ꯃꯌꯥꯝ ꯑꯗꯣ ꯃꯌꯥꯝ ꯀꯔꯤ ꯍꯥꯏꯗꯣꯏꯅꯣ ꯑꯩꯈꯣꯏꯒꯤ ꯑꯋꯥꯕꯅ ꯊꯜꯂꯕ ꯍꯧꯖꯤꯛꯀꯤ ꯃꯇꯝꯁꯦ ꯑꯋꯥꯕꯅ ꯂꯥꯡꯒꯣꯏ ꯆꯜꯂꯕ ꯏꯃꯥ ꯃꯅꯤꯄꯨꯔ ꯉꯔꯥꯡꯁꯦ ꯑꯩꯈꯣꯏꯒꯤ ꯃꯤ 49 ꯁ꯭ꯇꯨꯗꯦꯟꯒꯗꯤ ꯏꯃꯥꯁꯤꯡꯒ ꯄꯨꯟꯁꯤꯜꯂꯒ ꯑꯩꯈꯣꯏꯒꯤ ꯃꯤ 94 ꯑꯩꯈꯣꯏꯒꯤ ꯁꯣꯛꯑꯦꯀꯣ ꯑꯁꯤ ꯁꯣꯛꯏꯁꯦ ꯑꯩ ꯇꯁꯦꯡꯅ ꯁ꯭ꯇꯨꯗꯦꯟ ꯏꯆꯥ ꯃꯌꯥꯝꯅ ꯍꯧꯖꯤꯛꯁꯤ ꯏꯆꯥ ꯃꯌꯥꯝꯅ ꯃꯈꯨꯠꯇ ꯈꯥꯡꯕ ꯉꯝꯗꯗꯅ ꯑꯩꯈꯣꯏꯒꯤ ꯀꯔꯤꯅꯣ ꯑꯩꯈꯣꯏꯒꯤ ꯍꯥꯏꯐꯝ ꯈꯪꯗꯦ ꯀꯔꯤ ꯍꯥꯏꯗꯣꯏꯅꯣ ꯑꯩꯁꯨ ꯃꯌꯥꯝ ꯏꯆꯥꯁꯤꯡꯅ ꯁ꯭ꯇꯨꯗꯦꯟ ꯏꯆꯥ ꯂꯥꯏꯔꯤꯛ ꯇꯝꯃꯒ ꯂꯩꯒꯗꯕ ꯏꯆꯥꯁꯤꯡꯅ ꯍꯧꯖꯤꯛ ꯏꯔꯥꯡꯁꯤꯗ ꯌꯥꯎꯁꯜꯂꯛꯏꯁꯦ ꯀꯔꯤ ꯃꯔꯝꯒꯤꯅꯣꯕ ꯂꯥꯏꯔꯤꯛ ꯇꯝꯃꯒ ꯃꯈꯨꯠꯇ ꯀꯣꯂꯣꯝ ꯄꯥꯏꯔꯒ ꯃꯃꯥ ꯃꯄꯥꯗ ꯅꯧꯊꯤ ꯁꯥꯖꯔꯒ ꯑꯩꯈꯣꯏꯒꯤ ꯑꯋꯥꯕ ꯁꯤꯒꯨꯝꯕꯒꯤ ꯑꯩꯈꯣꯏꯒꯤ ꯏꯔꯝꯗꯝ ꯃꯅꯤꯄꯨꯔꯒꯤ ꯏꯃꯥ ꯂꯩꯕꯥꯛꯀꯤ ꯁꯤꯒꯨꯝꯕꯒꯤ ꯋꯥꯈꯜꯁꯦ ꯈꯟꯗꯅ ꯑꯩꯈꯣꯏꯒꯤ ꯅꯨꯡꯉꯥꯏꯅ ꯃꯃꯥ ꯃꯄꯥꯗ ꯑꯩꯈꯣꯏꯒꯤ ꯅꯧꯊꯤ ꯁꯥꯔꯒ ꯂꯩꯒꯗꯕ ꯏꯆꯥ ꯑꯩꯈꯣꯏꯒꯤ ꯇꯅꯧ ꯇꯅꯧꯔꯕ ꯏꯆꯥ ꯑꯣꯏꯕꯁꯤꯡꯅ ꯍꯧꯖꯤꯛꯁꯦ ꯃꯈꯨꯠꯇ ꯀꯣꯂꯣꯝ ꯄꯥꯏꯗ꯭ꯔꯤꯈꯩ ꯑꯩꯈꯣꯏꯒꯤ ꯏꯃꯥ ꯂꯩꯕꯥꯛꯅ ꯍꯦꯜꯂꯤ ꯍꯥꯏꯅ ꯍꯧꯖꯤꯛ ꯊꯣꯛꯂꯛꯏꯁꯦ ꯀꯔꯤ ꯃꯔꯝꯒꯤꯅꯣ ꯍꯥꯏꯕꯅꯤꯗ तसेंना इचासिंगना तौरिबा मयामसे उबा मतमदा अखोई तसेंना अखोई होई सुमाइना पाउ ताबसे तसेंना अखोई याम नुंगाइतेबको नुंगाइते हारकसु अखोई लान सुमाइना यावबा खोपदि तसेंना आइगी ओइनादि ngamde ngamjade adigi सुमाइना तौबसे आइगी ओइना यावदे दुगा पाउदि अनंबा मतमदा आइसु अदुम इचासिंगना तौरिबा adigi इमासिंगना तौरिबा इबुंग इपा सिंगना तौरिबा सिंगे अवाबसु असुम उबा मतमदा नुंगाइबा थमोइदा खुगी नुंगाइना लेथोपा हाबो लेबा ngamदेबा इचासिंगजिना कोलोम पारगा हौजी खुगी महै तमगा लेगदबा मतमसिना मखुत्ता खुगी जहा करिनो कैगुंबा मा पाइरगा हौजी थोगलैसे करी मरमगी थोगलैनो हाइबनिदा सिगी थोगलैसे इचासिंगना थोगलैसे करी मरमगी थोगलैनोबा ꯁꯤ ꯒ꯭ꯌꯥꯟ ꯇꯥꯕꯤꯌꯣꯕ ꯑꯩꯈꯣꯏꯒꯤ ꯂꯩꯕꯤꯔꯤꯕ ꯑꯩꯈꯣꯏ ꯂꯩꯕꯥꯛꯁꯤꯕꯨ ꯉꯥꯛꯄꯤꯅꯦꯅ ꯊꯣꯛꯄꯤꯔꯤꯕ ꯑꯩꯈꯣꯏꯒꯤ ꯑꯉꯝ ꯑꯊꯧꯁꯤꯡ ꯒ꯭ꯌꯥꯟ ꯇꯥꯕꯤꯌꯨ ꯍꯥꯏꯕꯗꯤ ꯍꯧꯖꯤꯛ ꯆꯍꯤ 2 ꯁꯨꯖꯜꯂꯛꯀꯗꯧꯔꯦ ꯍꯧꯖꯤꯛ ꯐꯥꯎꯕꯗ ꯑꯩꯈꯣꯏꯒꯤ ꯏꯔꯥꯡꯁꯦ ꯂꯣꯏꯁꯟꯕ ꯍꯥꯏꯕꯁꯦ ꯂꯣꯏꯁꯟꯕꯤꯌꯣꯅ ꯇꯛꯂꯛꯏꯕꯁꯦ ꯑꯩꯈꯣꯏ ꯂꯣꯏꯁꯟꯕꯤꯌꯣꯅ ꯏꯃꯥ ꯂꯩꯕꯥꯛꯀꯤꯗꯃꯛꯇꯅꯤ ꯍꯥꯏꯅ ꯏꯕꯨꯡ ꯏꯄꯥ ꯃꯌꯥꯝ ꯑꯃꯁꯨ ꯑꯩꯈꯣꯏꯒꯤ ꯏꯃꯥ ꯑꯩꯈꯣꯏꯒꯤ ꯃꯊ꯭ꯋꯥꯏ ꯀꯠꯈ꯭ꯔꯕꯅꯤꯀꯣ ꯑꯗꯒꯤ ꯂꯩꯍꯧꯔꯤꯕ ꯍꯧꯖꯤꯛ ꯂꯩꯔꯤꯕ ꯃꯌꯥꯝꯁꯤꯅ ꯑꯩꯈꯣꯏꯒꯤ लेभम चाबम खंग्रिङै अखोइगी चानी थनी खंग्रिबो मखै चानी थनी खंग्रिबो मखै अखोइगी इमाना हेली हैना थोलैसे कैदौबगी थोलैनो हाइबनिदा तनौरिबा अखोइगी इचा नुपी हाइदरा इनाउ नुपी हाइदरा हजि अखोइगी सोक्तना खोतना तौरिबा पोतो उबो मतमदा तसिंगना थमोइसे पुबा यादेबा मखुद कोलोम पारगा हौजिकी ममा मपादा नौथी सारगा लेगदौबा इचासिंजिना करिगिदमक्ता लानसे थोगलैनो करिगिदमक्ता मोइना हौजि सुमाइना अखोइगी लिली चतना खोतना
ꯇꯧꯔꯤꯁꯦ ꯀꯔꯤꯒꯤꯅꯣ ꯀꯔꯤ ꯃꯔꯝꯒꯤꯅꯣ ꯁꯤꯅꯤꯗ ꯑꯁꯤꯁꯦ ꯈꯪꯕꯤꯗ꯭ꯔꯤꯁꯦ ꯀꯔꯤꯒꯤꯅꯣ ꯍꯥꯏꯕꯅꯤꯗ ꯑꯩ ꯍꯥꯏꯅ ꯑꯩꯈꯣꯏ ꯇꯅꯧꯔꯤꯕ ꯏꯆꯥꯁꯤꯡꯁꯤꯅ ꯌꯦꯡꯉꯨ ꯕꯣꯝ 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 ꯇꯨꯔꯒ ꯑꯩꯈꯣꯏꯒꯤ ꯇꯧꯔꯤꯕ ꯃꯌꯥꯝꯗꯣ ꯎꯕ ꯃꯇꯝꯗ ꯇꯁꯦꯡꯅ ꯑꯩꯈꯣꯏꯒꯤ ꯊꯃꯣꯏꯁꯦ ꯄꯨꯕ ꯌꯥꯗꯦ ꯇꯁꯦꯡꯅ ꯊꯃꯣꯏ ꯄꯨꯕ ꯌꯥꯗꯦꯀꯣ ꯏꯃꯥ ꯂꯩꯕꯥꯛ ꯅꯨꯡꯁꯤꯕꯒꯤ ꯃꯈꯨꯠꯇ ꯀꯣꯂꯣꯝ ꯄꯥꯏꯔꯒ ꯂꯩꯒꯗꯕ ꯏꯆꯥꯁꯤꯡꯁꯦ ꯏꯃꯥ ꯂꯩꯕꯥꯛꯅ ꯍꯦꯜꯂꯦꯅ ꯍꯧꯖꯤꯛꯁꯦ ꯈꯥꯡꯕ ꯉꯝꯕ ꯊꯃꯣꯏꯁꯦ ꯄꯨꯕ ꯉꯝꯃꯛꯇꯗꯅ ꯈꯥꯡꯕ ꯉꯝꯃꯛꯇꯗꯅ ꯑꯩꯈꯣꯏ ꯄꯤꯛꯂꯤꯕ ꯏꯆꯥꯁꯤꯡꯁꯦ ꯑꯩꯈꯣꯏꯒꯤ ꯏꯃꯥ ꯂꯩꯕꯥꯛꯀꯤꯗꯃꯛꯇ ꯍꯧꯖꯤꯛꯁꯦ ꯂꯩꯇꯥꯐꯝ ꯃꯁꯥꯁꯦ ꯂꯩꯇꯥꯐꯝ ꯂꯩꯇꯗꯅ ꯂꯣꯏꯅ ꯑꯩꯈꯣꯏꯒꯤ ꯊꯣꯛꯂꯛꯑꯦꯕ ꯑꯗꯣ ꯍꯧꯖꯤꯛꯀꯥꯟꯁꯦ ꯍꯧꯖꯤꯛꯀꯤ ꯇꯥꯏꯃꯤꯡꯁꯤꯗ ꯏꯆꯥꯁꯤꯡꯁꯦ ꯑꯩꯈꯣꯏꯒꯤ ꯑꯆꯨꯝꯕ ꯂꯝꯕꯤꯗ ꯄꯨꯁꯟꯗꯅ ꯂꯥꯏꯔꯤꯛ ꯂꯥꯏꯁꯨ ꯇꯝꯗꯅ ꯂꯩꯒꯗꯕ ꯃꯇꯝꯁꯤꯗ ꯁꯨꯃꯥꯏꯅ ꯏꯔꯥꯡꯁꯤꯗ ꯀꯌꯥꯝ ꯀꯨꯏꯅ ꯌꯥꯎꯍꯟꯕꯤꯔꯒ ꯊꯝꯗꯣꯏꯅꯣ ꯍꯥꯏꯕꯅꯤꯗ ꯀꯌꯥꯝ ꯀꯨꯏꯅ ꯏꯆꯥꯁꯤꯡꯁꯦ ꯃꯈꯨꯠꯇ ꯀꯣꯂꯣꯝ ꯄꯥꯏꯔꯒ ꯃꯍꯩ ꯇꯝꯒꯗꯕ ꯃꯇꯝꯁꯤꯗ ꯀꯌꯥꯝ ꯀꯨꯏꯅ ꯑꯩꯈꯣꯏꯒꯤ ꯁꯤꯒꯨꯝꯕ ꯏꯔꯥꯡꯁꯤꯗ ꯌꯥꯎꯍꯟꯕꯤꯔꯒ ꯂꯥꯏꯔꯤꯛ ꯇꯝꯗꯅ ꯀꯌꯥꯝ ꯀꯨꯏꯅ ꯊꯝꯕꯤꯒꯗꯣꯏꯅꯣ ꯏꯆꯥꯁꯤꯡꯁꯤꯒꯤ ꯃꯀꯣꯛꯁꯦ ꯍꯌꯦꯡ ꯀꯔꯤꯅꯣꯕ ꯃꯣꯏꯅ ꯈꯟꯗꯣꯏꯁꯦ ꯀꯔꯤꯅꯣ ꯃꯣꯏꯅ ꯍꯧꯖꯤꯛ ꯈꯟꯗꯣꯏꯁꯦ ꯑꯗꯒꯤ ꯒ꯭ꯌꯥꯟ ꯇꯥꯗꯦ ꯇꯧꯐꯝ ꯈꯪꯗꯦ ꯀꯔꯤ ꯍꯥꯏꯗꯣꯏꯅꯣꯁꯨ ꯍꯥꯏꯐꯝ ꯈꯪꯗꯦꯀꯣ ꯇꯁꯦꯡꯅ ꯃꯍꯩ ꯇꯝꯒꯗꯕ ꯍꯧꯖꯤꯛ ꯆꯍꯤ ꯑꯃꯒ ꯆꯍꯤ 2 ꯐꯥꯗꯣꯔꯦ ꯏꯆꯥꯁꯤꯡꯁꯤꯅ ꯂꯥꯏꯔꯤꯛ ꯇꯝꯕꯣꯏ ꯇꯝꯗꯕꯣꯏ ꯂꯩꯈꯠꯂꯛꯏꯁꯦ ꯑꯗꯩ ꯂꯥꯏꯔꯤꯛ ꯇꯝꯃꯤ ꯍꯥꯏꯔꯒꯁꯨ ꯍꯧꯖꯤꯛꯁꯦ ꯂꯥꯏꯔꯤꯛ ꯇꯝꯃꯤ ꯍꯥꯏꯔꯒꯁꯨ ꯂꯥꯏꯔꯤꯛꯇꯨꯗ ꯃꯀꯣꯛ ꯆꯪꯈꯤꯗ꯭ꯔꯥ ꯍꯥꯏꯕ ꯂꯥꯏꯔꯤꯛꯇꯨꯗ ꯃꯀꯣꯛ ꯆꯪꯈꯤꯗ꯭ꯔꯥꯕ ꯍꯧꯖꯤꯛꯁꯤꯕꯨ ꯇꯧꯔꯤꯕ ꯐꯤꯕꯝ ꯇꯧꯔꯤꯕ ꯑꯩꯒꯤ ꯏꯕꯨꯡ ꯏꯄꯥ ꯁꯤꯔꯛꯑꯒꯕꯨ ꯑꯩ ꯂꯥꯏꯔꯤꯛ ꯇꯝꯃꯤꯅꯦꯅ ꯑꯩ ꯂꯥꯏꯔꯤꯛ ꯈꯨꯠꯇ ꯀꯣꯂꯣꯝ ꯄꯥꯏꯔꯒ ꯀꯔꯝꯕ ꯏꯆꯥꯅ ꯂꯩꯒꯗꯣꯏꯅꯣ ꯃꯃꯥ ꯎꯔꯛꯇ꯭ꯔꯕꯗ ꯃꯕꯨꯡ ꯎꯔꯛꯇ꯭ꯔꯕꯗ ꯀꯔꯝꯕ ꯏꯆꯥꯅ ꯀꯣꯂꯣꯝ ꯄꯥꯏꯔꯒ ꯂꯥꯏꯔꯤꯛ ꯇꯝꯅꯤꯡꯒꯗꯣꯏꯅꯣ ꯍꯥꯏꯕꯅꯤꯗ ꯅꯨꯡꯁꯤ ꯇꯁꯦꯡꯅ ꯅꯨꯡꯁꯤ ꯑꯗꯒꯤ ꯑꯩꯈꯣꯏꯒꯤ ꯑꯃ ꯉꯁꯥꯏ ꯇꯧꯈꯤꯕ ꯄꯣꯠ ꯍꯥꯏꯕꯗꯤ ꯑꯩꯈꯣꯏꯒꯤ ꯃꯆꯥꯁꯤꯡꯁꯦ ꯑꯩꯈꯣꯏꯒꯤ ꯁꯣꯛꯄ ꯇꯥꯔꯦ ꯑꯩꯈꯣꯏꯒꯤ ꯄꯟꯕ ꯇꯥꯔꯦ ꯍꯥꯏꯕꯒꯤ ꯃꯥꯅ ꯇꯧꯔꯤꯕ ꯑꯩꯈꯣꯏꯒꯤ ꯄꯨꯔꯥ ꯏꯆꯥꯁꯤꯡ ꯁꯣꯛꯄ ꯌꯥꯗꯦ ꯏꯃꯥ ꯂꯩꯔꯤꯉꯩꯗ ꯏꯆꯥꯁꯤꯡ ꯁꯣꯛꯄ ꯌꯥꯗꯦ ꯍꯥꯏꯕꯒꯤ ꯐꯤꯕꯝꯗ ꯑꯩꯈꯣꯏꯒꯤ ꯋꯥꯅ ꯃꯆꯥꯁꯤꯡ ꯑꯩꯈꯣꯏꯒꯤ ꯁꯦꯟꯅꯖꯕ ꯑꯗꯒꯤ ꯇꯧꯔꯤꯕ ꯃꯑꯣꯡꯗꯣ ꯎꯕꯗ ꯇꯁꯦꯡꯅ ꯃꯤꯠꯇꯒꯤ ꯄꯤ ꯇꯥꯔꯛꯀꯅꯨ ꯍꯥꯏꯕꯁꯤ ꯌꯥꯗꯦ ꯍꯥꯏꯕꯅꯤ ꯇꯁꯦꯡꯅ ꯃꯤꯠꯇꯒꯤ ꯄꯤ ꯇꯥꯔꯛꯀꯅꯨ ꯍꯥꯏꯕꯁꯤ ꯌꯥꯗꯦ ꯃꯆꯥꯒꯤ ꯍꯛꯀꯟꯗ ꯃꯃꯥ ꯑꯣꯏꯕꯤꯗꯨꯅ ꯇꯧꯔꯤꯕ ꯐꯤꯕꯝꯗꯣ ꯃꯆꯥ ꯍꯥꯏꯕꯁꯤ ꯑꯩꯈꯣꯏꯒꯤ ꯃꯃꯥꯒꯤ ꯐꯤꯖꯤꯒꯤ ꯃꯅꯤꯅꯤ ꯑꯗꯨꯅ ꯀꯩꯗꯧꯅꯨꯡꯗ ꯑꯩꯈꯣꯏꯒꯤ ꯐꯠꯇꯕ ꯅꯨꯡꯗꯕ ꯊꯣꯛꯍꯟꯅꯤꯡꯄꯣꯠꯇꯦꯀꯣ ꯑꯗꯨꯅ ꯃꯃꯥꯁꯤꯅ ꯑꯩꯈꯣꯏꯒꯤ ꯃꯆꯥꯁꯤ ꯁꯣꯛꯈꯤꯅꯤ ꯍꯥꯏꯕꯒꯤ ꯑꯩꯈꯣꯏꯒꯤ ꯍꯛꯀꯟ ꯆꯪꯗꯅ ꯑꯩꯈꯣꯏꯒꯤ ꯇꯧꯔꯤꯕ ꯃꯑꯣꯡ ꯑꯗꯒꯤ ꯏꯃꯥ ꯂꯩꯕꯥꯛꯀꯤꯗꯃꯛꯇ ꯇꯧꯔꯤꯕ ꯃꯑꯣꯡ ꯎꯕ ꯃꯇꯝꯗ ꯑꯁꯨꯛꯀꯤ ꯃꯇꯤꯛ ꯊꯃꯣꯏ ꯑꯁꯨꯛꯀꯤ ꯃꯇꯤꯛ ꯁꯣꯛꯑꯦ ꯎꯕ ꯃꯇꯝꯗ